ꯀꯣꯡꯒ꯭ꯔꯦꯁ MLA ꯃꯉꯥ ꯉꯁꯤꯁꯨ ꯑꯦꯁꯦꯝꯕ꯭ꯂꯤ ꯃꯤꯐꯝ ꯌꯥꯎꯈꯤꯗ꯭ꯔꯦ꯫ ꯄꯣꯂꯤꯁꯤ ꯀꯠ ꯃꯣꯁꯟ ꯑꯃꯠꯇ ꯌꯥꯎꯗꯅ ꯇꯣꯉꯥꯟ ꯇꯣꯉꯥꯟꯕ ꯗꯤꯃꯥꯟ ꯇꯔꯦꯠ ꯄꯥꯁ ꯇꯧꯈ꯭ꯔꯦ꯫ ꯗꯤꯃꯥꯟꯁꯤꯡ ꯑꯗꯨ ꯄꯥꯁ ꯇꯧꯗ꯭ꯔꯤꯉꯩꯗ ꯁ꯭ꯄꯤꯀꯔꯅ ꯑꯣꯕꯖꯔꯕꯦꯁꯟ ꯄꯤꯅꯤꯡꯕ ꯂꯩꯔꯒꯗꯤ ꯄꯤꯅꯅꯕ ꯃꯦꯝꯕꯔꯁꯤꯡꯒꯤ ꯄꯨꯛꯅꯤꯡ ꯆꯤꯡꯁꯤꯟꯈꯤ꯫ ꯑꯗꯨꯕꯨ ꯃꯦꯝꯕꯔ ꯑꯃꯠꯇꯅ ꯑꯣꯕꯖꯔꯕꯦꯁꯟ ꯄꯤꯔꯛꯈꯤꯗꯕꯅ ꯄꯣꯂꯤꯁꯤ ꯀꯠ ꯃꯣꯁꯟ ꯑꯃꯗꯤ ꯑꯣꯕꯖꯔꯕꯦꯁꯟ ꯑꯃꯠꯇ ꯌꯥꯎꯗꯅ ꯗꯤꯃꯥꯟꯁꯤꯡ ꯑꯗꯨ ꯄꯥꯁ ꯇꯧꯈꯤ꯫ ꯍꯤꯔꯝ ꯑꯁꯤꯒꯤ ꯃꯇꯥꯡꯗ ꯑꯈꯟꯅꯕ ꯄꯥꯎꯗꯝ ꯑꯃ꯫ 22ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯇꯔꯨꯛꯁꯨꯕ ꯃꯤꯐꯝꯒꯤ ꯉꯁꯤ ꯑꯔꯣꯏꯕ ꯅꯨꯃꯤꯠꯇ ꯇꯣꯉꯥꯟ ꯇꯣꯉꯥꯟꯕ ꯗꯤꯃꯥꯟ ꯇꯔꯦꯠ ꯌꯦꯠꯅꯕ ꯑꯃꯠꯇ ꯌꯥꯎꯗꯅ ꯍꯥꯎꯁꯅ ꯄꯥꯁ ꯇꯧꯈ꯭ꯔꯦ꯫ ꯉꯁꯤꯁꯨ ꯑꯣꯄꯣꯖꯤꯁꯟ MLA, ꯃꯔꯨꯑꯣꯏꯅ ꯀꯣꯡꯒ꯭ꯔꯦꯁꯀꯤ MLA ꯑꯃꯠꯇ ꯍꯥꯎꯁꯇ ꯂꯥꯛꯈꯤꯗꯦ꯫ ꯂꯣꯏꯅꯅ ꯄꯥꯁ ꯇꯧꯈꯤꯕ ꯗꯤꯃꯥꯟ ꯐꯣꯔ ꯒ꯭ꯔꯥꯟꯠꯁꯀꯤ ꯗꯤꯃꯥꯟꯁꯤꯡ ꯑꯗꯨꯗꯤ education, CAF and PD, panchayat, water resources, horticulture and soil conservation, science and technology ꯑꯃꯁꯨꯡ ꯏꯀꯣꯅꯣꯃꯤꯛꯁ ꯑꯦꯟ ꯁ꯭ꯇ꯭ꯔꯦꯇꯦꯖꯤꯛꯁꯅꯤ꯫ ꯑꯗꯨꯒ ꯍꯥꯏꯔꯤꯕ ꯗꯤꯃꯥꯟꯁꯤꯡ ꯑꯁꯤꯒꯤ ꯑꯄꯨꯟꯕ ꯁꯦꯟꯐꯝ ꯑꯁꯤ ꯂꯨꯄꯥ ꯀꯣꯇꯤ 4,288 ꯂꯥꯈ 8 ꯍꯦꯟꯕꯒꯤ ꯁꯦꯟꯐꯝꯅꯤ꯫ ꯂꯣꯏꯅꯅ ꯍꯥꯏꯔꯤꯕ ꯗꯤꯃꯥꯟꯁꯤꯡ ꯑꯁꯤꯗ ꯗꯤꯃꯥꯟ ꯈꯔꯗ ꯍꯥꯏꯕ ꯇꯥꯔꯦ, ꯃꯔꯨꯑꯣꯏꯅ ꯑꯦꯖꯨꯀꯦꯁꯟ ꯑꯗꯨꯒ CAF and PD ꯌꯥꯎꯅ ꯍꯥꯏꯔꯤꯕ ꯗꯤꯃꯥꯟꯁꯤꯡ ꯑꯁꯤꯗ ꯄꯣꯂꯤꯁꯤ ꯀꯠ ꯃꯣꯁꯟꯁꯤꯡ ꯊꯥꯡꯒꯠꯀꯅꯤ ꯍꯥꯏꯅ ꯃꯥꯡꯖꯧꯅꯅ ꯑꯏꯕ ꯄꯤꯈꯠꯂꯛꯈꯤꯕ ꯂꯩꯔꯕꯁꯨ ꯑꯣꯄꯣꯖꯤꯁꯟꯒꯤ ꯀꯣꯡꯒ꯭ꯔꯦꯁꯀꯤ MLA ꯑꯃꯠꯇ ꯂꯥꯛꯈꯤꯗꯕꯅ ꯄꯣꯂꯤꯁꯤ ꯀꯠ ꯃꯣꯁꯟ ꯑꯃꯠꯇ ꯊꯥꯡꯒꯠꯇꯅ ꯗꯤꯃꯥꯟꯁꯤꯡ ꯑꯁꯤ ꯍꯥꯎꯁꯅ ꯄꯥꯁ ꯇꯧꯈꯤ꯫